ꯑꯁꯨꯝꯅ ꯉꯥꯡꯅꯔꯤꯉꯩ ꯇꯥꯟꯖꯥꯗꯨꯗ ꯄꯤꯛꯇ꯭ꯔꯨꯁꯨ ꯊꯣꯔꯛꯏ꯫ ꯔꯣꯁꯤꯕꯤꯅꯥꯅ, "ꯊꯣꯔꯛꯑꯦ꯫" ꯃꯌꯥꯝꯗꯨ ꯄꯤꯛꯇ꯭ꯔꯨꯗ ꯌꯦꯡꯉꯤ꯫ ꯑꯗꯨꯕꯨ ꯑꯉꯛꯄꯅꯤ, ꯉꯁꯥꯏ ꯎꯈꯤꯕꯗꯤ ꯃꯃꯥꯏ ꯃꯃꯤꯠꯇꯨ ꯂꯩꯈꯣꯝ ꯂꯩꯅꯥꯡ ꯇꯩꯕꯅ ꯃꯁꯛꯇꯨ ꯐꯖꯅ ꯎꯗꯕꯅꯤ꯫ ꯑꯗꯨꯕꯨ ꯍꯧꯖꯤꯛꯁꯨ ꯌꯥꯝ ꯀꯦꯔꯨꯕꯁꯨ ꯅꯠꯇꯦ꯫ ꯄꯤꯛꯅ ꯄꯤꯛꯄꯅꯦ, ꯀꯌꯥꯗꯤ ꯅꯤꯡꯊꯤꯖꯈ꯭ꯔꯦ꯫ ꯑꯁꯨꯛꯀꯤ ꯃꯇꯤꯛ ꯀ꯭ꯌꯨꯠ ꯑꯣꯏ꯫ ꯇꯣꯡꯁꯥꯡꯅ ꯀ꯭ꯌꯨꯠ ꯑꯣꯏꯕꯒꯤ ꯕꯣꯔꯗꯨ ꯃꯉꯣꯟꯗ ꯍꯩꯖꯤꯟꯈ꯭ꯔꯦ꯫ ꯍꯦꯛ ꯌꯦꯡꯕꯗ ꯅꯨꯄꯥꯗꯤ ꯂꯥꯏꯔꯗꯅ ꯅꯨꯄꯤ ꯐꯥꯎꯕ ꯃꯉꯣꯟꯗ ꯉꯥꯎꯗꯧꯕ ꯁꯛꯇꯝꯅꯤ꯫ ꯐꯟꯇꯛ ꯐꯟꯇꯛ ꯇꯧꯕ ꯌꯦꯟꯕꯥꯛ ꯃꯥꯟꯕ ꯁꯝꯂꯥꯡꯗꯨꯅ ꯃꯒꯨꯟ ꯑꯃꯁꯨ ꯑꯣꯏꯈ꯭ꯔꯦ꯫ ꯃꯨꯅꯥꯟ ꯑꯦꯟꯁꯥꯡ ꯍꯥꯞꯂꯝꯕꯗꯒꯤ ꯂꯦꯞꯂꯒ ꯌꯦꯡꯉꯤ꯫ ꯑꯗꯨꯒ ꯃꯃꯤꯠꯇꯨ ꯂꯥꯎꯊꯣꯛꯂꯒ, "ꯋꯥꯎ!" ꯑꯆꯧꯁꯨ ꯏꯁꯤꯡ ꯊꯛꯀꯦ ꯍꯥꯏꯅ ꯄꯥꯏꯔꯝꯕꯗꯒꯤ ꯃꯃꯤꯠꯇ ꯑꯣꯏꯅ ꯏꯁꯤꯡ ꯒ꯭ꯂꯥꯁꯇꯨ ꯊꯛꯏꯅꯦꯅ ꯍꯩꯖꯤꯜꯂꯤ꯫ ꯂꯩꯃꯅ, "ꯃꯣꯏ ꯄꯥꯕꯨꯡ, ꯀꯩꯗꯧꯔꯦ?" ꯉꯥꯡꯉꯤꯗꯨ ꯒ꯭ꯌꯥꯟ ꯃꯦꯟ ꯇꯥꯗꯈꯩ ꯑꯆꯧ ꯅꯣꯛꯃꯤ ꯅꯣꯛꯃꯤ ꯌꯦꯡꯂꯒ ꯍꯥꯏꯔꯛꯏ, "ꯉꯥꯎꯔꯦ, ꯄꯨꯔꯥ ꯉꯥꯎꯔꯦ꯫" ꯂꯩꯃ ꯉꯛꯅ, "ꯀꯔꯤꯕꯣ?" ꯅ꯭ꯌꯨꯇꯟꯗꯤ ꯃꯤꯠꯀ ꯀꯨꯞꯅꯤ ꯍꯥꯏꯕ ꯈꯪꯈꯤꯗ꯭ꯔꯦ꯫ ꯃꯃꯤꯠꯇꯨ ꯄꯥꯏꯊꯣꯛꯈꯩ ꯌꯦꯡꯂꯒ ꯂꯩ꯫ ꯃꯥꯗ ꯅꯠꯇꯅ ꯌꯦꯀ꯭ꯔꯤꯁꯟꯁꯨ ꯐꯝꯂꯝꯕꯗꯒꯤ ꯂꯦꯞꯄꯒ ꯄꯤꯛꯇ꯭ꯔꯨꯗ ꯌꯦꯡꯂꯤ꯫ ꯃꯈꯣꯏ ꯃꯌꯥꯝꯗꯤ ꯇꯣꯛꯈ꯭ꯔꯒ ꯑꯍꯨꯝꯗꯨꯗꯤ ꯃꯈꯣꯏꯅ ꯑꯥꯗ ꯂꯩꯃꯤꯟꯅꯔꯤꯉꯩꯗ ꯑꯃꯣꯠꯄ ꯃꯌꯥꯝꯗꯨꯅ ꯃꯃꯥꯏꯗꯨ ꯌꯦꯡꯐꯝ ꯈꯪꯗꯕꯅꯤ꯫ ꯑꯗꯨꯕꯨ ꯍꯧꯖꯤꯛꯇꯤ ꯉꯥꯡꯇꯛ ꯇꯧꯕ ꯆꯤꯟꯕꯥꯜ ꯑꯃꯗꯤ ꯇꯕꯥ ꯇꯕꯥꯔꯕ ꯈꯖꯥꯏ ꯑꯅꯤꯗꯨꯒꯤ ꯌꯦꯠ ꯊꯪꯕꯗ ꯊꯣꯛꯏꯕ ꯁꯝꯕ꯭ꯔꯨꯗꯨꯅ ꯍꯦꯟꯅ ꯅꯤꯡꯉꯣꯜꯒꯤ ꯃꯒꯨꯟ ꯍꯥꯞꯂꯔꯦ꯫ ꯖꯣꯅꯤꯗꯤ ꯃꯌꯥ ꯑꯆꯧꯕꯗꯨꯒ ꯃꯇꯤꯟꯀꯗꯨ ꯑꯣꯔꯣ ꯑꯣꯔꯣ ꯇꯥꯈꯩ ꯌꯦꯡꯈꯤꯕꯗꯒꯤ ꯍꯣꯡꯈꯤꯗ꯭ꯔꯦ꯫ ꯇꯧꯔꯤꯕ ꯃꯌꯥꯝꯗꯨ ꯎꯕꯗ ꯏꯃꯨꯡꯗꯨꯗ ꯂꯩꯔꯤꯕ ꯅꯨꯄꯤꯁꯤꯡꯗꯨꯗꯤ ꯏ ꯀꯥꯕꯅ ꯂꯣꯏꯔꯦ꯫ ꯂꯩꯃ ꯁꯥꯎꯅ ꯇꯤꯡꯈꯠꯇꯅ ꯂꯥꯎꯔꯛꯏ, "ꯀꯩꯅꯣ ꯇꯧꯅꯔꯤꯁꯤꯕꯣ? ꯆꯥꯛ ꯆꯥꯔꯁꯦ!" ꯃꯌꯥꯝꯗꯨ ꯈꯪꯄ꯭ꯔꯦꯛ ꯈꯪꯉꯤ꯫ ꯃꯥꯒꯤ ꯃꯥꯒꯤ ꯇꯧꯔꯝꯕꯁꯤꯡꯗꯨꯗ ꯑꯃꯨꯛ ꯃꯥꯏ ꯑꯣꯟꯁꯤꯜꯂꯤ꯫ ꯄꯤꯛꯇ꯭ꯔꯨꯁꯨ ꯆꯪꯁꯤꯜꯂꯛꯑꯒ, "ꯇꯥ ꯃꯨꯅꯥꯟ, ꯑꯩ ꯀꯩꯗꯧꯖꯔꯛꯎꯒꯦ?" ꯃꯨꯅꯥꯟꯗꯨ ꯅꯣꯛꯃꯤ ꯅꯣꯛꯃꯤ ꯇꯧꯔꯒ ꯏꯀꯥꯏꯅ ꯃꯈꯨꯠ ꯑꯅꯤꯗꯨ ꯇꯨꯡꯗ ꯄꯨꯜꯂꯒ, "ꯌꯥꯔꯅꯤꯗ, ꯏꯕꯦꯝꯃ, ꯅꯪ ꯇꯥꯃꯣ, ꯅꯠꯇꯦ, ꯅꯪ ꯇꯥ ꯃꯨꯅꯥꯟ ꯑꯗꯨꯝ ꯇꯧꯖꯔꯒꯦ꯫" ꯑꯆꯧꯁꯨ ꯆꯥꯛ ꯆꯥꯔꯝꯕꯗꯒꯤ ꯂꯣꯟꯅ ꯃꯤꯠꯆꯤꯅ ꯌꯦꯡꯂꯛꯏ, ꯅꯣꯛꯐꯦꯠ ꯅꯣꯛꯐꯦꯠꯀꯁꯨ ꯇꯧꯔꯤ꯫ ꯍꯦꯟꯔꯤ ꯇꯞꯅ ꯃꯥꯒꯤ ꯅꯥꯀꯟ ꯅꯥꯀꯟꯗ ꯂꯩꯔꯤꯕ ꯃꯔꯨꯞ ꯑꯅꯤꯗꯨꯗ ꯆꯤꯔꯣꯟ ꯇꯧꯔꯛꯏ꯫ "ꯅꯤꯄꯥ, ꯑꯩ ꯇꯣꯔꯣꯁꯤ ꯀꯣꯏꯗ ꯌꯥꯗ꯭ꯔꯦ꯫ ꯂꯤꯟ ꯑꯣꯏꯔꯁꯨ ꯀꯩꯗꯧꯏ ꯍꯥꯏꯒꯦ?" ꯖꯦꯝꯁ ꯃꯃꯤꯠꯇꯨ ꯐꯩꯅ ꯌꯦꯡꯂꯛꯏ꯫ "ꯅꯆꯥ ꯂꯤꯟ ꯃꯥꯟꯕ ꯑꯃ ꯄꯣꯛꯆꯔꯛꯆꯅꯤ꯫" ꯍꯦꯟꯔꯤꯅ, "ꯄꯣꯛꯂꯛꯑꯁꯨ ꯀꯥꯏꯗꯤꯌꯦ, ꯖꯨ ꯂꯩꯔꯤꯁꯤꯗꯤ, ꯀꯩꯝꯇ ꯋꯥꯗꯦ꯫ ꯑꯗꯨꯒꯤꯗꯤ ꯖꯨꯗ ꯀꯣꯛ ꯊꯝꯈ꯭ꯔꯒ ꯂꯣꯏꯔꯦ꯫" ꯖꯦꯝꯁꯀ ꯖꯣꯅꯤꯒꯗꯨ ꯁꯥꯎꯅꯤꯡꯂꯦ, ꯃꯔꯝꯗꯤ ꯃꯈꯣꯏꯅꯁꯨ ꯄꯤꯛꯇ꯭ꯔꯨꯕꯨ ꯑꯄꯥꯝꯕ ꯐꯥꯎꯔꯛꯏꯕꯅꯤ꯫ ꯖꯣꯅꯤꯅ, "ꯌꯥꯔꯣꯏ, ꯑꯩ ꯀꯣꯏꯗꯣꯏꯅꯦ꯫" ꯍꯦꯟꯔꯤꯅ, "ꯆꯠꯂꯣ ꯑꯗ, ꯁꯛꯇꯥꯗꯨꯒ ꯅꯪꯒꯤ ꯇꯣꯡꯁꯥꯡ ꯂꯩꯗꯨꯗꯤ꯫" ꯖꯣꯅꯤꯅ, "ꯉꯝꯖꯗ꯭ꯔꯦ, ꯑꯩ ꯄꯥꯝꯗꯦ꯫" ꯑꯍꯨꯝꯗꯨꯅ ꯃꯨꯔꯨꯝ ꯃꯨꯔꯨꯝ ꯁꯣꯜꯂꯒ ꯂꯩꯕꯗꯨꯗ ꯄꯤꯛꯇ꯭ꯔꯨꯅ ꯆꯪꯁꯤꯜꯂꯛꯂꯒ, "ꯅꯣꯏ ꯑꯍꯨꯝ ꯀꯩ ꯍꯥꯞꯂꯛꯎꯒꯦ?" ꯑꯍꯨꯝꯗꯨ ꯁ꯭ꯋꯥꯏ ꯂꯥꯎꯏ꯫ "ꯌꯥꯔꯦꯗ꯫" ꯑꯆꯧ ꯌꯥꯝ ꯇꯞꯅ ꯈꯣꯟꯖꯦꯜꯀꯗꯨ ꯁꯦꯝꯂꯒ, "ꯄꯤꯛꯇ꯭ꯔꯨ, ꯅꯪꯒꯤ ꯀꯅꯥꯝꯇ ꯂꯩꯇꯦ ꯍꯥꯏꯕ ꯅꯠꯇ꯭ꯔꯣ?" ꯄꯤꯛꯇ꯭ꯔꯨ ꯇꯞꯅ, "ꯂꯩꯇꯤꯌꯦ꯫" ꯂꯩꯃ ꯁꯥꯎꯅꯤꯡꯅ ꯌꯦꯡꯂꯛꯑꯒ, "ꯑꯣ, ꯅꯪ ꯃꯥꯁꯦ ꯀꯅꯥꯝꯇ ꯂꯩꯇꯦ ꯍꯥꯏꯕ ꯁꯨꯈꯪ ꯍꯦꯛ ꯈꯪꯗꯕ ꯑꯣꯏꯔꯦ?" ꯑꯆꯧꯁꯨ ꯈꯨꯝꯐꯝ ꯈꯪꯗ ꯂꯠ ꯂꯠ ꯇꯧꯅ, "ꯑꯩꯅ ꯍꯥꯏꯗꯤ, ꯀꯩꯅꯣꯅꯦ꯫" ꯗꯦꯕꯔꯥꯅꯤꯅ, "ꯄꯥꯕꯨꯡ, ꯌꯥꯔꯦ, ꯆꯥꯛꯇꯨ ꯆꯥꯔꯣ꯫" ꯔꯣꯁꯤꯕꯤꯅꯥꯅ, "ꯄꯤꯛꯇ꯭ꯔꯨ, ꯅꯪꯁꯨ ꯅꯊꯧꯗꯨ ꯇꯧ ꯌꯥꯗ꯭ꯔꯣ?" ꯅ꯭ꯌꯨꯇꯟꯅ, "ꯀꯩꯅꯣ ꯃꯥꯒꯤ ꯃꯊꯧ ꯍꯥꯏꯁꯤꯅ?" ꯔꯣꯁꯤꯕꯤꯅꯥꯗꯨ ꯅ꯭ꯌꯨꯇꯟꯅ ꯉꯥꯡꯂꯛꯄꯗꯨꯗ ꯈꯨꯝꯐꯝ ꯈꯪꯗ ꯇꯨꯃꯤꯟꯅ ꯂꯩꯈꯤꯔꯝꯃꯤ꯫ ꯃꯌꯥꯝꯗꯨ ꯆꯥꯛ ꯏꯁꯤꯡ ꯆꯥꯕ ꯊꯛꯄ ꯂꯣꯏꯔꯒ ꯃꯥꯒꯤ ꯃꯥꯒꯤ ꯀꯥꯗ ꯆꯪꯅꯈꯤꯔꯝꯃꯤ꯫ ꯄꯤꯛꯇ꯭ꯔꯨꯁꯨ ꯃꯥꯒꯤ ꯆꯥꯅꯕ ꯈꯔ ꯂꯧꯊꯣꯛꯂꯒ, "ꯇꯥ ꯃꯨꯅꯥꯟ, ꯆꯥꯔꯁꯤ꯫" ꯃꯨꯅꯥꯟꯗꯨ ꯉꯁꯤꯗꯤ ꯏꯀꯥꯏꯕꯣꯏ ꯑꯣꯏꯅꯕꯣꯏ ꯇꯧꯔꯒ ꯈꯣꯟꯖꯦꯜꯀꯗꯨ ꯅꯧꯊꯣꯛꯑꯒ, "ꯌꯥꯔꯅꯤ ꯏꯕꯦꯝꯃ, ꯑꯩ ꯀꯣꯟꯅ ꯆꯥꯔꯒꯦ꯫" ꯄꯤꯛꯇ꯭ꯔꯨꯁꯨ ꯃꯈꯥ ꯇꯥꯅ ꯀꯩꯝꯇ ꯍꯥꯏꯗꯅ ꯃꯥꯒꯤ ꯆꯥꯐꯝ ꯊꯣꯛꯄ ꯆꯥꯔꯤ꯫ ꯇꯟꯖꯥꯗꯨꯗ ꯅꯣꯏꯅꯣꯏꯗꯨ ꯂꯤꯟ ꯑꯣꯜꯂꯒ ꯉꯁꯥꯏꯗꯒꯤ ꯇꯧꯅꯔꯤꯕ ꯃꯌꯥꯝꯗꯨ ꯃꯥꯁꯨ ꯌꯦꯡꯂꯤꯕꯅꯤ, ꯁꯥꯎꯅꯤꯡꯅ꯫ "ꯐꯩ, ꯐꯩ, ꯐꯩꯗꯅ꯫ ꯑꯩꯅ ꯇꯧꯔꯛꯄꯗꯤ ꯌꯦꯡꯁꯤꯅꯣ, ꯃꯈꯣꯏ ꯃꯃꯤꯠ ꯊꯤꯠꯅ꯫ ꯀꯩꯅꯣ ꯇꯣꯔꯣꯁꯤꯕꯣ? ꯀꯔꯤ ꯆꯥꯔꯛꯄꯖꯥꯠꯅꯣ ꯃꯥꯅ ꯑꯁꯨꯛ ꯌꯥꯝꯅ ꯐꯖꯊꯣꯛꯑꯝꯃꯤꯁꯦ? ꯑꯩ ꯍꯌꯦꯡꯗꯤ ꯃꯥ ꯁꯥꯔꯒ ꯊꯣꯛꯀꯦ꯫" ꯅ꯭ꯌꯨꯇꯟꯗꯨ ꯊꯣꯔꯛꯂꯒ, ꯄꯤꯛꯇ꯭ꯔꯨꯕꯨ ꯌꯦꯡꯂꯤ꯫ "ꯀꯩꯒꯤꯅꯣ ꯑꯩꯅ ꯅꯉꯣꯟꯗ ꯑꯁꯨꯛ ꯌꯥꯝꯅ ꯆꯤꯡꯁꯤꯜꯂꯤꯕꯁꯤꯕꯣ?" ꯅ꯭ꯌꯨꯇꯟꯗꯤ ꯕꯤꯝꯗꯨꯗ ꯉꯥꯔꯒ ꯌꯦꯡꯂꯤꯕꯅꯤ꯫ ꯃꯈꯥꯗ ꯀꯅꯥ ꯂꯩꯌꯦ ꯑꯃꯠꯇ ꯎꯗꯈꯩ꯫ ꯑꯃꯨꯛꯁꯨ ꯅꯣꯛꯐꯦꯠ ꯇꯧꯔꯒ ꯅ꯭ꯌꯨꯇꯟꯅ, "ꯉꯥꯎꯔꯦ, ꯑꯩ ꯅꯉꯣꯟꯗ ꯉꯥꯎꯔꯦ꯫" ꯃꯈꯥꯗꯒꯤ ꯈꯨꯝꯂꯛꯏ, "ꯑꯩꯁꯨ ꯉꯥꯎꯔꯦ꯫" ꯅ꯭ꯌꯨꯇꯟꯗꯨ ꯈꯪꯄ꯭ꯔꯦꯛ ꯈꯪꯉꯤ꯫ ꯃꯈꯥꯗ ꯌꯦꯡꯊꯔꯛꯏ꯫ ꯑꯆꯧꯅ ꯄꯥꯛꯊꯔꯒ ꯂꯨꯝꯃꯒ ꯌꯦꯡꯂꯝꯕꯗꯨ ꯎꯕꯗ ꯅ꯭ꯌꯨꯇꯟ ꯉꯛꯅ, "ꯄꯥꯕꯨꯡ!" ꯑꯆꯧꯁꯨ ꯒ꯭ꯌꯥꯟ ꯈꯪꯂꯥꯛ ꯂꯥꯛꯏ꯫ "ꯍꯥ? ꯍꯥꯎ?" ꯅ꯭ꯌꯨꯇꯟꯅ, "ꯄꯥꯕꯨꯡ, ꯁꯤꯗ ꯀꯩꯗꯧꯔꯝꯃꯤꯅꯣ?" "ꯍꯥ? ꯀꯩꯅꯣꯅꯦ, ꯑꯩꯗꯣ ꯃꯈꯥꯗ ꯁꯅꯥꯒꯤ ꯈꯨꯗꯣꯞ ꯇꯥꯈ꯭ꯔꯦ꯫" ꯑꯁꯤ ꯍꯥꯏꯔꯒ ꯇꯥꯁꯨ ꯇꯥꯗꯕ ꯄꯣꯠꯇꯨ ꯄꯥꯛꯊꯔꯒ ꯊꯤꯔꯤ꯫ ꯅꯥꯀꯟ ꯑꯃꯗꯁꯨ ꯍꯦꯟꯔꯤ ꯑꯃꯗꯤ ꯖꯦꯝꯁ ꯖꯣꯅꯤ ꯈꯣꯏꯁꯨ ꯌꯦꯡꯂꯒ ꯂꯩꯔꯤꯕꯅꯤ꯫ ꯃꯁꯤ ꯃꯌꯥꯝꯁꯤꯒꯤ ꯃꯔꯛꯁꯤꯗ ꯌꯦꯀ꯭ꯔꯤꯁꯟꯁꯨ ꯑꯃꯅꯤ꯫ ꯄꯤꯛꯇ꯭ꯔꯨꯅ ꯆꯥꯛ ꯏꯁꯤꯡ ꯆꯥꯕ ꯂꯣꯏꯔꯒ ꯊꯕꯛ ꯂꯣꯏꯁꯤꯜꯂꯤꯉꯩ ꯇꯨꯡꯗꯒꯤ ꯇꯞꯅ, "ꯄꯤꯛꯇ꯭ꯔꯨ꯫" ꯄꯤꯛꯇ꯭ꯔꯨ ꯂꯩꯊꯣꯛꯂꯒ, "ꯁꯥꯔ, ꯀꯩ ꯍꯥꯏꯒꯦ?" ꯅ꯭ꯌꯨꯇꯟ ꯅꯣꯛꯃꯤ ꯅꯣꯛꯃꯤ ꯇꯧꯔꯒ, "ꯀꯩꯁꯨ ꯂꯨꯕ ꯋꯥꯕꯨꯗꯤ ꯅꯠꯇꯦꯗ꯫ ꯑꯗꯣ ꯑꯩꯉꯣꯟꯗ ꯌꯥꯝ ꯂꯨꯅ ꯊꯣꯛꯈ꯭ꯔꯦ꯫ ꯑꯗꯣ ꯉꯁꯤꯗꯤ ꯅꯨꯡꯉꯥꯏꯇ꯭ꯔꯦ꯫ ꯍꯌꯦꯡ ꯍꯥꯏꯒꯦ꯫" ꯄꯤꯛꯇ꯭ꯔꯨꯁꯨ ꯌꯦꯀ꯭ꯔꯤꯁꯟꯅ ꯃꯉꯣꯟꯗ ꯍꯥꯏꯔꯛꯈꯤꯕ ꯑꯗꯨꯅ ꯃꯥꯒꯤ ꯋꯥꯈꯜꯗꯁꯨ ꯅ꯭ꯌꯨꯇꯟꯕꯨ ꯆꯤꯡꯁꯤꯜꯂꯤꯕꯅꯤ꯫ "ꯍꯣꯏ ꯁꯥꯔ, ꯌꯥꯏꯌꯦ꯫" ꯅ꯭ꯌꯨꯇꯟꯅ ꯃꯈꯥ ꯇꯥꯔꯛꯏ, "ꯑꯩꯅ ꯍꯥꯏꯗꯣꯏꯁꯤ, ꯉꯁꯤ ꯅꯪ ꯐꯖꯅ ꯇꯨꯝꯃꯣ, ꯑꯗꯨꯒ ꯀꯔꯤ ꯃꯥꯟꯒꯦ ꯍꯥꯏꯅ ꯈꯜꯂꯣ꯫ ꯃꯨꯟꯅ ꯈꯜꯂꯒꯅꯦ, ꯍꯌꯦꯡ ꯀꯣꯏꯁꯟ ꯍꯪꯕꯗ ꯑꯟꯁꯔꯁꯨ ꯈꯨꯝꯃꯛꯑꯣ꯫" ꯄꯤꯛꯇ꯭ꯔꯨꯅ, "ꯀꯩ ꯃꯇꯥꯡꯅꯣ?" "ꯁꯔꯄ꯭ꯔꯥꯏꯖꯅꯦ꯫ ꯐꯔꯦꯁꯦ, ꯒꯨꯗ ꯅꯥꯏꯠ꯫" ꯑꯁꯤ ꯍꯥꯏꯔꯒ ꯅ꯭ꯌꯨꯇꯟ ꯅꯣꯛꯐꯦꯠ ꯇꯧꯔꯒ ꯇꯨꯃꯤꯟꯅ ꯆꯠꯈꯤꯔꯝꯃꯤ꯫ ꯄꯤꯛꯇ꯭ꯔꯨꯁꯨ ꯍꯔꯥꯎ ꯍꯔꯥꯎ ꯂꯩꯍꯧꯔꯝꯃꯤ꯫ ꯃꯌꯥꯝꯗꯨ ꯂꯩꯇ꯭ꯔꯕ꯭ꯔꯥ ꯍꯥꯏꯅ ꯍꯥꯏꯐꯦꯠ ꯆꯦꯞꯊ ꯆꯦꯞꯊ ꯌꯦꯡꯉꯤ꯫ ꯀꯅꯥꯝꯇ ꯎꯗ꯭ꯔꯕꯗꯒꯤ ꯃꯇꯣꯝꯇ ꯍꯔꯥꯎꯅ ꯆꯣꯡꯉꯤ꯫ "ꯑꯣꯏꯃꯥ, ꯑꯩ ꯌꯥꯝ ꯅꯨꯡꯉꯥꯏꯌꯦ꯫ ꯑꯩ ꯁꯤꯔꯦꯗ꯫ ꯀꯩꯅꯣ ꯁꯤꯕꯣ, ꯍꯧꯅꯕ꯭ꯔꯥ ꯃꯤ? ꯃꯤ ꯈꯨꯗꯤꯡꯃꯛ ꯑꯩꯉꯣꯟꯗ ꯂꯣꯏꯅ ꯉꯥꯎꯅꯔꯤ꯫ Thank you ꯄ꯭ꯔꯚꯨ, ꯄ꯭ꯔꯚꯨ ꯃꯍꯥꯗꯦꯕ, ꯅꯪꯅ ꯄꯥꯋꯔ ꯗꯦꯂꯤꯚꯔꯤ ꯑꯣꯟꯅꯔꯝꯗ꯭ꯔꯕꯗꯤ ꯃꯁꯤ ꯐꯪꯂꯝꯂꯣꯏꯀꯣ꯫" ꯇꯥꯂꯛꯇꯨꯗ ꯅꯥꯀꯟꯗꯒꯤ ꯅꯣꯏ ꯅꯣꯏ ꯊꯣꯔꯛꯂꯒ, "ꯍꯦ ꯁꯝꯐꯥꯕꯤ, ꯅꯪ ꯉꯁꯤꯗꯤ ꯅꯁꯝ ꯃꯩ ꯊꯥꯕ ꯇꯥꯔꯦꯗꯅ꯫" ꯄꯤꯛꯇ꯭ꯔꯨ ꯉꯛꯅ, "ꯑꯩꯈꯣꯏꯗꯤ ꯅꯪꯁꯤ ꯚꯨꯠꯅꯦꯅ ꯂꯩꯔꯒ ꯅꯪꯗꯤ ꯂꯤꯟ ꯑꯣꯏꯔꯝꯕ꯫ ꯅꯪ ꯀꯔꯝꯅꯅꯣ ꯁꯛꯇꯤ ꯑꯁꯨꯛ ꯌꯥꯝꯅ ꯆꯦꯜꯂꯤꯕꯁꯦ?" ꯅꯣꯏꯅꯣꯏꯅ, "ꯇꯥꯅꯤꯡꯗꯦ꯫ ꯅꯪꯒꯤ ꯋꯥꯊꯤ ꯇꯥꯒꯦ ꯂꯥꯛꯄ ꯅꯠꯇꯦ꯫ ꯅꯔꯣꯟ ꯆꯨꯝꯃꯨ꯫" ꯄꯤꯛꯇ꯭ꯔꯨꯅ, "ꯍꯦ, ꯅꯨꯄꯥꯅ ꯄꯥꯝꯕꯤꯗꯕꯤ ꯂꯤꯟ ꯅꯨꯄꯤ꯫ ꯑꯩꯈꯣꯏꯗꯤ ꯁꯝ ꯈꯔ ꯐꯥꯖꯔꯁꯨꯅꯦ, ꯅꯨꯄꯥ ꯃꯌꯥꯝꯁꯤꯅ ꯏꯇꯨꯡꯁꯤꯗ ꯀꯣꯏꯏꯟ ꯏꯟꯅꯔꯤꯕ, ꯀꯣꯏꯒꯦ ꯀꯣꯏꯒꯦ ꯉꯥꯛꯇꯅꯤ꯫" ꯅꯣꯏꯅꯣꯏꯗꯨ ꯁꯥꯎꯅꯤꯡꯅ ꯊꯥꯜꯂꯤꯕ ꯏꯂꯦꯛꯇ꯭ꯔꯤꯛ ꯕꯜꯕꯇꯨ ꯐꯠ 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 ꯁꯥꯟꯅꯍꯜꯂꯛꯏ꯫ ꯇꯁꯦꯡꯅ ꯅꯣꯏꯅꯣꯏꯁꯤ ꯚꯨꯠꯀꯤ ꯇꯥꯏꯞꯇꯁꯨ ꯂꯩꯕ ꯉꯝꯂꯤꯕꯅꯤ꯫ ꯑꯁꯤꯅꯁꯨ ꯇꯧꯔꯤꯕꯅꯤ꯫ ꯄꯤꯛꯇ꯭ꯔꯨꯕꯨ ꯀꯤꯍꯟꯕ ꯈꯪꯍꯟꯕ ꯀꯌꯥ ꯑꯃ ꯇꯧꯔꯛꯂꯝꯃꯤ꯫ ꯄꯤꯛꯇ꯭ꯔꯨꯁꯨ ꯇꯧꯔꯤꯕꯁꯤꯡ ꯑꯗꯨꯗ ꯑꯀꯤꯕ ꯐꯥꯎꯔꯛꯂꯝꯃꯤ꯫ "ꯀꯩꯅꯣ ꯅꯣꯏꯅꯣꯏ ꯅꯪꯅ ꯇꯧꯔꯤꯁꯤꯕꯣ? ꯑꯩꯉꯣꯟꯗ ꯀꯤꯍꯜꯂꯒ ꯅꯪꯅ ꯅꯨꯡꯉꯥꯏꯔꯤꯕꯁꯤ ꯀꯔꯤꯅꯣ?" ꯅꯣꯏꯅꯣꯏꯗꯨ ꯌꯥꯝꯅ ꯑꯀꯤꯕ ꯃꯑꯣꯡ ꯀꯌꯥꯗ ꯄꯤꯛꯇ꯭ꯔꯨꯒꯤ ꯃꯅꯥ ꯃꯌꯥꯗ ꯅꯥꯁꯣꯟ ꯄꯤꯛꯅ ꯍꯥꯏꯔꯛꯏ꯫ "ꯅꯪꯅ ꯀ꯭ꯌꯨꯠ ꯈꯪꯑꯣꯏ ꯑꯣꯏꯈꯠꯂꯛꯏꯁꯤ ꯀꯩ ꯆꯥꯏ? ꯐꯖꯅ ꯍꯥꯏꯌꯨ, ꯅꯔꯣꯟ ꯆꯨꯝꯅ, ꯌꯥꯝ ꯊꯨꯅ!" ꯄꯤꯛꯇ꯭ꯔꯨꯅ, "ꯀꯩꯒꯤꯅꯣ? ꯅꯪꯗꯤ ꯅꯁꯛ ꯊꯤꯔꯤꯗꯨꯗꯤ, ꯑꯩꯗꯤ ꯁꯛ ꯌꯥꯝ ꯐꯖꯩꯁꯤꯗꯤ꯫" "ꯅꯠꯇꯦ, ꯅꯠꯇꯦ, ꯑꯩ ꯈꯪꯉꯦ꯫ ꯅꯪ ꯀꯔꯤ ꯍꯤꯗꯥꯛꯅꯣ ꯑꯃ ꯁꯣꯏꯗꯅ ꯁꯤꯖꯤꯟꯅꯔꯝꯒꯅꯤꯌꯦ꯫ ꯍꯤꯗꯥꯛ ꯃꯃꯤꯡ ꯍꯥꯏꯔꯛꯑꯣ꯫" "ꯅꯪꯅ ꯑꯩ ꯀꯤꯍꯜꯂꯒ ꯑꯩꯅ ꯍꯦꯛꯇ ꯍꯥꯏꯔꯅꯤ ꯁꯤꯔꯣ?" "ꯑꯗꯨ ꯑꯣꯏꯔꯗꯤ ꯅꯪ ꯁꯤꯕ ꯇꯥꯔꯦꯗꯅ꯫ ꯐꯖꯅ ꯍꯥꯏꯔꯛꯑꯣ꯫ ꯑꯦꯝꯋꯦꯔꯥ, ꯑꯣꯔꯤꯐ꯭ꯂꯦꯝꯔꯥ, ꯅꯠꯇ꯭ꯔꯒ ꯃꯣꯔꯦꯒꯤ ꯍꯤꯗꯥꯛꯇꯨꯔꯥ? ꯅꯪꯁꯤ ꯃꯣꯔꯦ ꯍꯤꯗꯥꯛ ꯑꯍꯣꯡꯕ ꯃꯥꯜꯂꯤ꯫" ꯄꯤꯛꯇ꯭ꯔꯨꯁꯨ ꯃꯥꯕꯨ ꯁꯨꯝ ꯁꯨꯝ ꯀꯤꯍꯜꯂꯛꯄꯗꯒꯤ ꯁꯥꯎꯅꯤꯡꯂꯛꯇꯅ ꯐꯤ ꯐꯤ ꯀꯥꯝꯂꯛꯏ꯫ ꯈꯔ ꯐꯥꯕ ꯐꯔꯝꯂꯕ ꯁꯝ ꯑꯗꯨ ꯕꯩꯖꯤꯡ ꯇꯔꯥꯗꯧꯅ ꯆꯞ ꯆꯞ ꯌꯨꯡꯂꯒ ꯃꯍꯨ ꯀꯥꯝꯃꯤ꯫ ꯅꯣꯏꯅꯣꯏꯁꯨ ꯃꯆꯤꯟꯒꯗꯨ ꯐꯤ ꯐꯤ ꯀꯥꯝꯃꯤ꯫ ꯁꯤꯗ ꯅꯠꯇꯅ ꯄꯤꯛꯇ꯭ꯔꯨꯒꯤ ꯃꯀꯣꯛꯇꯨ ꯎꯔꯨ ꯎꯔꯨ ꯎꯪꯂꯛꯂꯤ꯫ ꯅꯣꯏꯅꯣꯏꯗꯤ ꯄꯤꯛꯇ꯭ꯔꯨꯅ ꯃꯀꯣꯛꯀ ꯎꯪꯗꯅ ꯂꯩꯈꯤꯕꯗꯨꯗ ꯉꯛꯅ ꯀꯔꯤꯅꯣ ꯍꯥꯏꯕ ꯒ꯭ꯌꯥꯟ ꯇꯥꯗꯅ ꯃꯥꯁꯨ ꯀꯟꯅ ꯂꯦꯞꯄꯒ ꯌꯦꯡꯂꯤ꯫ "ꯁꯝꯐꯥꯕꯤ, ꯀꯩꯅꯣ ꯇꯧꯔꯤꯗꯣ? ꯑꯉꯥꯡ ꯃꯆꯥ ꯁꯥꯔꯒ ꯉꯥꯎꯔꯤ ꯉꯥꯎꯔꯤ ꯇꯧ ꯁꯥꯟꯅꯩꯔꯥ?" ꯄꯤꯛꯇ꯭ꯔꯨꯒꯤ ꯀꯣꯛꯇꯨ ꯇꯞꯅ ꯇꯞꯅ ꯈꯣꯏꯔꯦꯟ ꯃꯆꯥ ꯄꯥꯟꯕꯗꯧꯅ ꯃꯈꯣꯜ ꯈꯔ ꯈꯔ ꯊꯣꯛꯑꯒ ꯄꯥꯏꯈꯠꯄ ꯇꯞꯅ ꯇꯞꯅ ꯍꯧꯔꯛꯏ꯫ ꯅꯣꯏꯅꯣꯏ ꯄꯥꯈꯠꯅ, "ꯑꯣꯏꯃꯥ, ꯑꯃꯨꯛ ꯍꯧꯔꯛꯑꯦ ꯍꯦꯂꯤꯀꯣꯞꯇꯔ ꯄꯥꯏꯕ!" ꯄꯤꯛꯇ꯭ꯔꯨ ꯎꯪꯂꯒ ꯄꯥꯏꯔꯒ, "ꯑꯩꯅ ꯅꯪꯉꯣꯟꯗ ꯎꯁꯤꯠꯇꯕ ꯇꯧꯔꯛꯀꯅꯨ ꯍꯥꯏꯗ꯭ꯔꯥ?" ꯅꯣꯏꯅꯣꯏꯗꯤ ꯃꯁꯥꯒꯤ ꯄꯥꯋꯔꯐꯨꯜ ꯑꯣꯏꯕ, ꯚꯨꯠꯀꯤ ꯁꯛꯇꯤꯁꯨ ꯄꯥꯏꯕ, ꯑꯗꯨꯒ ꯑꯣꯟꯅꯤꯡ ꯑꯣꯟꯅꯤꯡꯕ ꯑꯣꯟꯕ ꯉꯝꯕ ꯃꯔꯝꯁꯤꯅ ꯏꯔꯥꯏ ꯂꯥꯏꯅ ꯄꯤꯛꯇ꯭ꯔꯨꯕꯨ ꯂꯥꯛꯆꯔꯛꯏ꯫" ꯄꯤꯛꯇ꯭ꯔꯨ ꯃꯀꯣꯛꯇꯨ ꯐꯔ ꯐꯔ ꯎꯪꯂꯒ ꯄꯥꯏꯅꯕ ꯇꯧꯏ, ꯑꯗꯨꯕꯨ ꯌꯥꯔꯝꯗꯦ꯫ "ꯀꯩꯅꯣ, ꯏꯟꯖꯤꯟ ꯍꯧ ꯍꯥꯏꯕ ꯌꯥꯗ꯭ꯔꯤꯁꯤꯗꯤ?" ꯅꯣꯏꯅꯣꯏꯅ ꯆꯪꯁꯤꯜꯂꯛꯂꯒ ꯄꯤꯛꯇ꯭ꯔꯨꯕꯨ ꯅꯝꯃꯒ ꯐꯥꯏ꯫ "ꯍꯤꯗꯥꯛ ꯃꯃꯤꯡ ꯌꯥꯝ ꯊꯨꯅ ꯍꯥꯏꯔꯣ!" ꯇꯟꯖꯥꯗꯨꯃꯛꯇꯗꯅꯤ ꯍꯦꯟꯔꯤꯛꯈꯣꯏ ꯌꯥꯝ ꯊꯨꯅ ꯂꯥꯛꯑꯒ ꯅꯣꯏꯅꯣꯏꯗꯨ ꯃꯩꯈꯦꯠ ꯑꯃ ꯄꯥꯏꯔꯒ ꯃꯀꯣꯛꯇꯨ ꯖꯨ ꯂꯥꯎꯅ ꯆꯨꯏ꯫ ꯁꯝꯗꯨꯁꯨ ꯅꯨꯃꯤꯠ ꯀꯌꯥꯅꯤ ꯂꯨꯗ꯭ꯔꯕ ꯁꯝꯅꯣ ꯈꯪꯗꯦ, ꯆꯔꯨ ꯃꯩ ꯊꯥꯕꯗꯧꯅ ꯕ꯭ꯔꯪ ꯂꯥꯎꯅ ꯆꯥꯛꯈꯤ꯫ ꯅꯣꯏꯅꯣꯏ ꯉꯥꯏꯍꯥꯛꯇꯪꯗꯨꯗ ꯉꯥꯎꯈꯤꯗꯨꯅ ꯐꯟ ꯐꯟ ꯆꯣꯡꯂꯒ ꯀꯞꯄꯤ꯫ "ꯑꯩ ꯁꯤꯔꯦ! ꯏꯃꯥ, ꯑꯩ ꯀꯩꯅꯣꯝ ꯇꯧꯔꯦ! ꯑꯩ ꯁꯤꯔꯦ!" ꯖꯦꯝꯁꯅ, "ꯈꯪꯕ꯭ꯔꯥ ꯅꯪ? ꯃꯤ ꯑꯩꯈꯣꯏ ꯇꯣꯔꯣꯗ ꯍꯧꯈꯣꯗꯅ!" ꯅꯣꯏꯅꯣꯏꯗꯨ ꯌꯥꯝ ꯊꯨꯅ ꯃꯥꯡꯂꯒ ꯃꯐꯝꯗꯨ ꯊꯥꯗꯣꯛꯑꯒ ꯆꯠꯈ꯭ꯔꯦ꯫ ꯄꯤꯛꯇ꯭ꯔꯨꯁꯨ ꯅꯣꯏꯅꯣꯏꯅ ꯂꯥꯛꯆꯔꯛꯄꯒꯤ ꯋꯥꯗꯨꯅ ꯐꯝꯂꯒ ꯂꯩ꯫ ꯃꯄꯤꯁꯨ ꯃꯔꯤꯛ ꯃꯔꯤꯛ ꯇꯥꯔꯛꯂꯤ꯫ ꯍꯦꯟꯔꯤꯅ ꯃꯥꯒꯤ ꯍꯦꯟꯀꯔꯆꯤꯞ ꯄꯤꯅꯕ ꯂꯧꯊꯣꯛꯏ꯫ ꯖꯦꯝꯁꯁꯨ ꯃꯥꯒꯤ ꯄꯤꯅꯕ ꯌꯥꯝ ꯊꯨꯅ ꯂꯧꯊꯣꯛꯏ꯫ ꯍꯦꯟꯔꯤꯒꯤ ꯌꯥꯎꯔꯝꯗꯕꯗꯒꯤ ꯖꯦꯝꯁꯀꯤꯁꯨ ꯃꯥꯅ ꯄꯤꯅꯕ ꯍꯥꯏꯅ ꯃꯨꯜꯂꯤ꯫ ꯑꯅꯤꯗꯨꯅ ꯃꯨꯟꯅꯔꯤꯉꯩ ꯖꯣꯅꯤꯅ ꯃꯥꯒꯤ ꯐꯨꯔꯤꯠꯇꯨ ꯂꯧꯊꯣꯛꯑꯒ ꯄꯤ꯫ "ꯁꯝꯐꯥꯕꯤ, ꯅꯠꯇꯦ, ꯇꯣꯔꯣ, ꯇꯣꯔꯣ ꯑꯗꯨꯝ ꯀꯧꯒꯦꯀꯣ꯫ ꯑꯗꯣ ꯁꯦ, ꯅꯪꯒꯤ ꯄꯤꯗꯣ ꯐꯨꯔꯤꯠꯁꯤꯅ ꯇꯩꯊꯣꯛꯑꯣ꯫" ꯍꯦꯟꯔꯤꯒ ꯖꯦꯝꯁꯀ ꯃꯃꯤꯠ ꯃꯅꯥ ꯈꯥꯅ ꯌꯦꯡꯂꯒ ꯂꯩ꯫ ꯄꯤꯛꯇ꯭ꯔꯨ ꯇꯩꯊꯣꯛꯑꯒ, "thank you. ꯑꯩ ꯎꯔꯤ ꯍꯣꯏꯒꯤ ꯆꯥꯅꯕ ꯈꯔ ꯄꯤꯔꯨꯈꯤꯒꯦ꯫" ꯑꯁꯤ ꯍꯥꯏꯔꯒ ꯄꯤꯛꯇ꯭ꯔꯨ ꯆꯥꯅꯕ ꯈꯔ ꯄꯨꯅꯕ ꯇꯧꯔꯤ꯫ ꯁꯣꯝꯗꯅ ꯇꯣꯡꯁꯥꯡ ꯃꯊꯃꯣꯏ ꯃꯆꯦꯠ ꯂꯤꯁꯤꯡ ꯀꯌꯥ ꯊꯣꯛꯅ ꯀꯥꯏꯈ꯭ꯔꯦ꯫ ꯉꯁꯥꯏꯗꯒꯤ ꯇꯧꯔꯤꯕ ꯃꯌꯥꯝ ꯄꯨꯝꯅꯃꯛ ꯃꯥ ꯂꯣꯏꯅ ꯎꯏ꯫ ꯅꯣꯏꯅꯣꯏꯅ ꯄꯤꯛꯇ꯭ꯔꯨꯕꯨ ꯐꯥꯕ ꯑꯗꯨꯁꯨ ꯃꯥ ꯎꯔꯤꯕꯅꯤ꯫ ꯑꯗꯨꯕꯨ ꯃꯥꯅ ꯀꯟꯕ ꯆꯪꯗ꯭ꯔꯤꯕ ꯑꯁꯤꯒꯤ ꯃꯔꯝꯁꯤ ꯑꯇꯩ ꯀꯔꯤꯁꯨ ꯅꯠꯇꯦ, ꯄꯤꯛꯇ꯭ꯔꯨꯕꯨ ꯃꯌꯥꯝꯅ ꯉꯥꯎꯅꯈꯤꯕ ꯃꯁꯤꯅ ꯃꯔꯝ ꯑꯣꯏꯔꯒꯅꯤ꯫ ꯃꯆꯤ ꯑꯃꯗ ꯇꯨꯃꯤꯟꯅ ꯀꯞꯆꯔꯤ꯫ "ꯀꯩꯅꯣ, ꯏꯕꯨꯡꯉꯣ ꯁꯤꯕ ꯃꯍꯥꯗꯦꯕ, ꯕꯣꯔ ꯑꯣꯟꯅꯅ ꯄꯤꯕꯤꯔꯝꯃꯤꯕ? ꯑꯩꯅ ꯅꯤꯖꯈꯤꯕ ꯕꯣꯔꯗꯨꯕꯨ ꯃꯤꯉꯣꯟꯗ ꯄꯤꯊꯣꯛꯄ, ꯃꯁꯤꯕꯨ ꯀꯔꯤꯅꯣ ꯍꯥꯏꯌꯣ? ꯑꯩꯅ ꯐꯪꯂꯝꯃꯗꯤ ꯃꯌꯥꯝꯅ ꯑꯩꯉꯣꯟꯗ ꯂꯣꯏꯅ ꯉꯥꯎꯅꯔꯝꯒꯅꯤꯀꯣ꯫" ꯑꯁꯤ ꯈꯜꯂꯒ ꯇꯣꯡꯁꯥꯡ ꯋꯥꯈꯜ ꯑꯃꯗ ꯇꯥꯎꯔꯒ ꯂꯩꯈ꯭ꯔꯦ꯫ ꯃꯃꯤꯠꯇ ꯎꯔꯛꯏ, ꯇꯣꯡꯁꯥꯡ ꯅꯤꯡꯊꯤꯖꯕ ꯐꯤꯖꯦꯠ ꯂꯩꯇꯦꯡ ꯀꯌꯥꯒ ꯂꯣꯏꯅꯅ ꯀꯦ ꯃꯧꯗꯅ ꯊꯣꯔꯛꯄ ꯎꯕꯗ, ꯑꯗꯥꯏꯗ ꯂꯩꯔꯝꯕ ꯁꯥ ꯉꯥ, ꯎꯆꯦꯛ ꯋꯥꯌꯥ ꯀꯌꯥ ꯑꯃ ꯃꯃꯤꯠꯁꯤꯡꯗꯨ ꯆꯐꯨ ꯆꯐꯨ ꯑꯃꯨꯛ ꯂꯥꯎꯊꯣꯛꯑꯒ ꯌꯦꯡꯅꯔꯤ꯫ ꯍꯪꯉꯣꯏ ꯐꯥꯎꯕ ꯌꯥꯎꯅ ꯏꯁꯤꯡꯗꯒꯤ ꯐꯟ ꯐꯟ ꯆꯣꯡꯈꯠꯂꯛꯑꯒ ꯃꯌꯥ ꯀꯥꯈꯩ ꯇꯣꯡꯁꯥꯡꯕꯨ ꯎꯕꯗ ꯉꯥꯎꯗꯕ ꯑꯃꯠꯇ ꯂꯩꯇ꯭ꯔꯦ꯫ ꯀꯣꯔꯧ ꯅꯣꯡꯗꯣꯟ ꯊꯛꯇ ꯄꯥꯏꯗꯨꯅ ꯆꯠꯂꯝꯕ ꯎꯆꯦꯛ ꯐꯥꯎꯕ ꯃꯉꯛꯅ ꯇꯨꯡ ꯂꯩꯔꯒ ꯇꯣꯡꯁꯥꯡꯗ ꯌꯦꯡꯂꯒ ꯁꯨꯝ ꯄꯥꯏꯕꯗ ꯎꯗ ꯌꯩꯁꯤꯜꯂꯒ ꯃꯊ꯭ꯋꯥꯏ ꯊꯥꯕ ꯐꯥꯎꯕ ꯌꯥꯎꯅꯔꯦ꯫ ꯇꯣꯡꯁꯥꯡꯗꯤ ꯑꯗꯨ ꯃꯌꯥꯝꯗꯨ ꯎꯕꯗ ꯃꯉꯛ ꯑꯗꯨ ꯍꯥꯏꯒꯠꯇꯅ ꯐꯖꯔꯕꯅꯤ ꯍꯥꯏꯅ ꯆꯠꯂꯤ꯫ ꯃꯥꯅ ꯃꯉꯛ ꯑꯗꯨ ꯍꯥꯏꯒꯠꯇꯅ ꯆꯠꯂꯤꯉꯩ ꯃꯈꯥꯗ ꯀꯔꯤꯒꯨꯝꯕ ꯑꯃꯗ ꯈꯨꯗꯤ ꯊꯤꯔꯝꯃꯤ꯫ ꯌꯦꯡꯂꯨꯕꯗ ꯍꯨꯏ ꯍꯧꯗꯣꯡ ꯄꯨꯝꯅꯃꯛ ꯃꯉꯣꯟꯗ ꯑꯣꯝꯁꯤꯜꯂꯛꯏ꯫ ꯍꯨꯏꯀꯁꯤꯡꯗꯨ ꯃꯃꯤꯠꯀꯗ ꯂꯞ ꯉꯥꯛꯇꯅꯤ ꯄꯥꯏꯊꯣꯛꯏꯕꯗꯨ꯫ ꯇꯣꯡꯁꯥꯡꯗ ꯄꯨꯔꯥ ꯉꯥꯎꯅꯔꯤ꯫ ꯃꯌꯥꯝꯗꯨ ꯑꯣꯝꯁꯤꯜꯂꯛꯄꯗ ꯇꯣꯡꯁꯥꯡ ꯃꯥꯕꯨ ꯀꯟꯕꯤꯅꯕ ꯍꯥꯏꯅ ꯀꯣꯏꯔꯥꯎ ꯂꯥꯎꯔꯤ꯫ "ꯍꯦꯜꯞ! ꯍꯦꯜꯞ!" ꯈꯪꯍꯧꯗꯦ, ꯅꯥꯀꯟ ꯅꯥꯀꯟꯗ ꯑꯆꯧꯈꯣꯏ, ꯅ꯭ꯌꯨꯇꯟ, ꯌꯦꯀ꯭ꯔꯤꯁꯟ ꯍꯣꯏ ꯎꯇꯨꯞ ꯑꯃꯃꯝ ꯄꯥꯏꯔꯒ ꯆꯦꯟꯊꯣꯔꯛꯏ꯫ ꯑꯗꯨꯗ ꯂꯩꯔꯤꯕ ꯁꯥ ꯃꯌꯥꯝꯗꯨ ꯇꯥꯟꯊꯣꯔꯛꯏ꯫ ꯖꯣꯅꯤꯅ, "ꯃꯥꯏ ꯁꯥꯏ, ꯑꯩ ꯉꯥꯎꯔꯦ ꯅꯉꯣꯟꯗ꯫" ꯖꯦꯝꯁꯅ, "ꯀꯩꯒꯤꯅꯣ ꯑꯩꯅ ꯅꯪꯕꯨ ꯑꯁꯨꯛ ꯅꯨꯡꯁꯤꯔꯤꯕ?" ꯍꯦꯟꯔꯤꯅ, "ꯑꯩ ꯇꯣꯡꯁꯥꯡꯕꯨ ꯀꯣꯏꯅꯤ꯫ ꯑꯩꯅ ꯀꯣꯏꯅꯤ꯫ ꯑꯩꯅ ꯂꯧꯅꯤ꯫ ꯌꯥꯔꯣꯏ, ꯑꯩꯒꯤꯅꯤ꯫ ꯀꯅꯥꯝꯇ ꯂꯧꯕ ꯌꯥꯔꯣꯏ꯫" ꯑꯁꯨꯝꯕ ꯃꯌꯥꯝꯁꯤꯅ ꯂꯣꯏꯔꯦ꯫ ꯇꯣꯡꯁꯥꯡꯕꯨ ꯅꯥꯛ ꯌꯦꯠꯇ ꯊꯝꯂꯒ ꯑꯃꯅ ꯑꯃꯃꯨꯛ, ꯑꯃꯅ ꯑꯃꯃꯨꯛ ꯂꯣꯏꯅ ꯆꯤꯡꯊꯠꯅꯔꯤ꯫ ꯇꯥꯟꯖꯥꯗꯨꯗ, "ꯇꯣꯡꯁꯥꯡ!" ꯇꯣꯡꯁꯥꯡ ꯂꯩꯊꯣꯛꯑꯒ ꯌꯦꯡꯂꯛꯏ꯫ ꯄꯤꯛꯇ꯭ꯔꯨ ꯂꯦꯞꯄꯒ ꯂꯩꯔꯝꯕꯗꯨ ꯎꯕꯗ ꯁꯥꯎꯅꯤꯡꯅ, "ꯑꯩꯉꯣꯟꯗ ꯀꯔꯤꯒꯤ ꯀꯧꯔꯛꯏꯅꯣ?" ꯄꯤꯛꯇ꯭ꯔꯨꯅ, "ꯀꯩꯗꯧꯔꯤꯅꯣ? ꯁꯦ, ꯐꯖꯅ ꯍꯥꯏꯌꯣ꯫" ꯇꯣꯡꯁꯥꯡ ꯃꯤꯡꯁꯦꯜ ꯃꯃꯥꯡꯗ ꯆꯪꯂꯒ ꯂꯦꯞꯄꯤ, ꯑꯗꯨꯒ ꯃꯥꯒꯤ ꯁꯛꯇꯝꯗꯨ ꯌꯦꯡꯂꯒ ꯌꯥꯝ ꯅꯨꯡꯉꯥꯏꯇꯅ, "ꯀ꯭ꯌꯨꯠ ꯑꯣꯏꯗꯧꯕ ꯁꯛꯇꯝꯁꯦ ꯃꯥꯒꯤ ꯃꯍꯥꯗꯦꯕꯗꯨꯅ ꯍꯥꯄꯨ ꯇꯞꯇꯥꯏ ꯆꯤꯡꯂꯒ ꯕꯣꯔꯁꯦ ꯁꯦꯔꯥꯟ ꯇꯨꯔꯥꯟ ꯄꯤꯕꯤꯗꯅ ꯌꯦꯡꯉꯨꯁꯦ꯫" ꯄꯤꯛꯇ꯭ꯔꯨ ꯅꯣꯛꯂꯒ, "ꯑꯗꯨꯒꯤꯔꯣ? ꯆꯠꯂꯨꯍꯦ ꯑꯥꯗ꯫" ꯇꯣꯡꯁꯥꯡ ꯁꯥꯎꯅꯤꯡꯅ, "ꯅꯪꯉꯣꯟꯗ ꯅꯨꯄꯥ ꯈꯔ ꯍꯥꯏꯔꯛꯑꯒ ꯅꯪ ꯐꯖꯁꯤꯔꯣ ꯈꯜꯂꯤꯁꯦ?" ꯄꯤꯛꯇ꯭ꯔꯨꯁꯨ ꯃꯌꯥꯝꯅ ꯉꯥꯎꯅꯔꯛꯄ ꯄꯥꯝꯅꯔꯛꯄꯁꯤꯗ ꯃꯥ ꯃꯉꯥꯏꯔꯦ ꯈꯟꯅ ꯎꯁꯤꯠꯇꯅ, "ꯃꯥꯅꯤ, ꯅꯪ ꯀꯜꯂꯛꯏꯔꯣ ꯍꯥ?" ꯇꯣꯡꯁꯥꯡꯅ, "ꯀꯜꯂꯛꯆꯗꯦ, ꯀꯜꯂꯛꯆꯗꯦ, ꯑꯩꯈꯣꯏ ꯏꯕꯦꯝꯃ꯫" ꯄꯤꯛꯇ꯭ꯔꯨꯅ, "ꯌꯥꯔꯦ, ꯂꯥꯛꯑꯣ, ꯁꯣꯝꯗ ꯆꯥꯅꯕ ꯈꯔ ꯄꯤꯔꯨꯁꯤ ꯂꯥꯛꯑꯣ꯫" ꯑꯁꯤ ꯍꯥꯏꯔꯒ ꯑꯅꯤꯗꯨ ꯆꯥꯅꯕ ꯈꯔ ꯄꯨꯔꯒ ꯇꯣꯝꯕꯤꯈꯣꯏꯒꯤ ꯃꯅꯥꯛ ꯇꯝꯅ ꯂꯥꯛꯏ꯫ ꯇꯣꯝꯕꯤꯈꯣꯏꯗꯤ ꯆꯥꯛ ꯂꯥꯝꯕꯅ ꯏꯁꯧ ꯇꯧꯔꯛꯂꯤ꯫ "ꯉꯁꯥꯏꯗꯒꯤ ꯀꯔꯤ ꯇꯧ ꯂꯩꯒꯦ? ꯁꯤꯗꯧꯔꯦ!" ꯎꯔꯤꯅ, "ꯑꯩꯕꯨ ꯍꯥꯠꯂꯒꯦ ꯈꯜꯂꯕꯣ ꯅꯣꯏꯅ ꯇꯧꯔꯤꯁꯦ?" ꯇꯣꯝꯕꯤꯅ, "ꯇꯣꯔꯣ, ꯅꯪꯒꯤ ꯅꯁꯝ ꯑꯐꯥꯕꯗꯨ ꯁꯦꯝ!" ꯑꯁꯤ ꯍꯥꯏꯔꯒ ꯆꯞ ꯂꯦꯞꯈ꯭ꯔꯦ꯫ ꯑꯗꯨꯒ ꯄꯤꯛꯇ꯭ꯔꯨꯗ ꯃꯃꯤꯠ ꯀꯨꯞꯇꯅ ꯌꯥꯝ ꯃꯨꯟꯅ ꯌꯦꯡꯂꯒ ꯒ꯭ꯌꯥꯟ ꯇꯥꯗꯅ ꯋꯥꯈꯜꯒꯤ ꯁꯪꯁꯥꯔ ꯑꯃꯗ ꯇꯥꯎꯔꯒ ꯏꯁꯩꯒ ꯉꯪꯂꯛꯏ꯫ ꯍꯦ ꯍꯦ, ꯂꯥ ꯂꯥ ꯂꯥ, ꯑꯩꯗꯤ ꯉꯥꯎꯔꯦ ꯁꯝꯐꯥꯕꯤ ꯅꯉꯣꯟꯗ꯫ ꯄꯤꯛꯇ꯭ꯔꯨ ꯃꯃꯤꯠ ꯂꯥꯎꯊꯣꯛꯂꯒ, "ꯀꯩꯅꯣ ꯄꯥꯕ?" ꯇꯣꯝꯕꯤꯗꯨ ꯒ꯭ꯌꯥꯟ ꯈꯪꯂꯛ ꯂꯥꯛꯏ꯫ "ꯍꯥ? ꯀꯩꯅꯣꯅꯦ?" ꯇꯣꯝꯕꯤꯗꯤ ꯂꯥꯏꯔꯗꯅ ꯎꯔꯤꯁꯨ ꯄꯤꯛꯇ꯭ꯔꯨꯕꯨ ꯎꯕꯗ ꯉꯥꯎꯈ꯭ꯔꯦ꯫ ꯃꯌꯥ ꯀꯥꯈꯩ ꯌꯦꯡꯂꯒ, "ꯋꯥꯎ!" ꯄꯤꯛꯇ꯭ꯔꯨ ꯄꯩꯊꯣꯛꯑꯒ ꯁꯥꯎꯅꯤꯡꯅ, "ꯆꯩ ꯆꯥꯅꯤꯀꯣ ꯑꯉꯥꯡ!" ꯎꯔꯤꯅ, "ꯀꯩꯅꯣ, ꯑꯉꯥꯡ ꯑꯣꯏꯔꯁꯨ ꯅꯨꯄꯥꯅꯤ ꯀꯩꯅꯣ? ꯑꯩꯅ ꯊꯣꯛ ꯂꯧꯔꯗꯤ ꯑꯉꯥꯡꯗꯒꯤ ꯗꯥꯆꯧ ꯀꯥꯏꯅ ꯀꯧꯅꯤꯅꯦ꯫ ꯅꯪ ꯑꯃ ꯂꯧꯕꯗꯤꯁꯦ, ꯁꯦ, ꯈꯨꯀꯥꯞꯄꯤꯁꯦ, ꯑꯁꯤꯈꯛ ꯇꯦꯛ ꯇꯦꯛ ꯀꯥꯞꯄꯒꯨꯝꯕꯅꯤ꯫ ꯆꯥꯕꯩ ꯊꯛꯄꯩ ꯍꯥꯏꯔꯦ, ꯍꯧꯖꯤꯛ ꯃꯇꯝꯗꯤ ꯅꯨꯄꯤꯅ ꯂꯧ ꯀꯨꯝꯃꯒ ꯃꯥꯒꯤ ꯅꯨꯄꯥ ꯑꯃ ꯊꯥꯛꯄ ꯍꯥꯏꯁꯦ ꯀꯩꯁꯨ ꯅꯠꯇꯦ, ꯅꯠꯇ꯭ꯔꯥ?" ꯄꯤꯛꯇ꯭ꯔꯨꯅ ꯎꯔꯤꯒꯤ ꯃꯅꯥꯗꯨ ꯂꯩꯔꯒ, "ꯆꯩ ꯆꯥꯒꯦꯔꯥ ꯑꯉꯥꯡꯅ? ꯐꯨꯔꯥ?" ꯇꯣꯝꯕꯤꯁꯨ ꯃꯃꯤꯠꯀꯗꯨ ꯎꯏꯔꯨꯝ ꯎꯏꯔꯨꯝ ꯌꯦꯡꯂꯛꯂꯒ, "ꯑꯩꯗꯤ ꯅꯪꯕꯨ ꯊꯕꯛ ꯃꯅꯥ ꯑꯃ ꯐꯥꯎꯕ ꯁꯨꯍꯜꯂꯣꯏꯌꯦ꯫ ꯑꯩꯒꯤ ꯗꯥꯏꯃꯟ ꯌꯥꯝ ꯂꯩꯗ꯫" ꯄꯤꯛꯇ꯭ꯔꯨꯗꯨ ꯁꯥꯎꯅ, "ꯄꯥꯕ!" "ꯑꯩꯁꯦ ꯅꯪꯒꯤ ꯅꯄꯥꯃꯛꯇꯤ ꯅꯠꯇꯦꯗꯅ꯫ ꯃꯤꯡꯗꯣ ꯍꯥꯏꯗꯤ ꯆꯦꯟꯖ ꯇꯧꯍꯧꯁꯤ꯫" ꯄꯤꯛꯇ꯭ꯔꯨ ꯁꯥꯎꯅ ꯄ꯭ꯔꯞ ꯄ꯭ꯔꯞ ꯊꯣꯛꯈꯤꯔꯝꯃꯤ꯫ ꯇꯧꯔꯤꯕ ꯃꯌꯥꯝꯗꯨ ꯎꯕꯗ ꯇꯣꯡꯁꯥꯡꯗꯤ ꯃꯄꯤꯒꯗꯨ ꯆꯗꯨꯝ ꯆꯗꯨꯝ ꯇꯥꯔꯒ ꯂꯩꯔꯤ꯫ "ꯑꯩꯒꯤ ꯂꯥꯏꯕꯛꯁꯦ, ꯑꯩꯒꯤ ꯕꯣꯔꯗꯣ ꯑꯩꯉꯣꯟꯗ ꯐꯪꯖꯔꯝꯃꯗꯤ ꯄꯨꯝꯅꯃꯛ ꯑꯩꯉꯣꯟꯗ ꯀꯦꯊꯔꯝꯒꯗꯕꯅꯦ꯫" ꯅꯨꯃꯤꯠꯇꯨ ꯑꯁꯨꯝꯅ ꯍꯧꯖꯤꯟꯈꯤꯔꯝꯃꯤ꯫ ꯃꯊꯪꯒꯤ ꯑꯌꯨꯛꯅꯤ꯫ ꯅꯣꯡ ꯍꯦꯛ ꯉꯥꯟꯕꯗꯒꯤ ꯑꯆꯧꯒꯗꯨ ꯄꯤꯛꯇ꯭ꯔꯨ ꯊꯣꯛꯂꯛꯄ ꯌꯦꯡꯕ ꯑꯣꯏꯅ ꯀꯣꯐꯤ ꯀꯞ 10ꯃꯨꯛ ꯍꯦꯟꯖꯤꯜꯂꯛꯂꯦ꯫ ꯅ꯭ꯌꯨꯇꯟꯁꯨ ꯃꯥꯒꯤ ꯁꯦꯠꯂꯤꯕ ꯐꯤꯔꯣꯟꯒꯗꯨ ꯁꯦꯝ ꯁꯥꯔꯒ ꯑꯃꯨꯛ ꯑꯃꯨꯛ ꯊꯣꯡꯖꯤꯜꯗ ꯆꯦꯞꯊ ꯆꯦꯞꯊ ꯌꯦꯡꯕꯗ ꯃꯉꯛꯀꯗꯨ ꯄꯩꯔꯕ ꯄꯣꯠꯅꯤ꯫ ꯌꯦꯀ꯭ꯔꯤꯁꯟꯁꯨ ꯈꯕꯔ ꯄꯥꯅ ꯄꯥꯅ ꯇꯨꯃꯤꯟ ꯇꯨꯃꯤꯟ ꯄꯤꯛꯇ꯭ꯔꯨꯅ ꯂꯥꯛꯇꯧꯕ ꯁ꯭ꯇꯤꯌꯔꯗꯨ ꯌꯦꯡꯗꯨꯅ ꯂꯩꯔꯤ꯫ ꯃꯈꯣꯏꯗ ꯅꯠꯇꯦ, ꯖꯦꯝꯁ, ꯖꯣꯅꯤ, ꯍꯦꯟꯔꯤ ꯈꯣꯏꯁꯨ ꯀꯩ ꯀꯩꯅꯣ ꯆꯥꯕꯒ ꯊꯛꯄꯒ ꯇꯧꯔꯒ ꯌꯦꯡꯕꯗ ꯑꯋꯥꯕ ꯑꯃ ꯑꯣꯏꯔꯦ꯫ ꯃꯌꯥꯝꯁꯤꯗ ꯅꯠꯇꯅ ꯃꯨꯅꯥꯟꯁꯨꯅꯤ꯫ ꯃꯌꯥꯝꯗꯨꯒꯤ ꯀꯣꯐꯤ ꯍꯟꯖꯤꯟ ꯍꯟꯖꯤꯟ ꯄꯤꯕꯗ, ꯆꯥꯅꯕ ꯌꯦꯟꯕꯗ ꯄꯤꯛꯇ꯭ꯔꯨꯕꯨ ꯀꯨꯝꯊꯔꯛꯄ꯭ꯔꯥ ꯍꯥꯏꯅ ꯌꯦꯡꯅꯕ ꯍꯣꯠꯅꯕꯒ ꯃꯁꯥꯗꯨ ꯂꯦꯛꯊꯔꯛꯀꯗꯧꯔꯦ꯫